ꯑꯔꯥꯝꯕꯥꯏ ꯅ꯭ꯌꯨꯁ ꯒꯨꯋꯥꯍꯥꯇꯤꯗ ꯃꯩꯇꯩꯂꯣꯟꯒꯤ ꯄꯥꯎ ꯇꯥꯕꯤꯔꯤꯕꯁꯤꯡꯕꯨ ꯏꯍꯥꯟ ꯍꯥꯟꯕꯃꯛꯇꯗ ꯆꯤꯉꯥꯡꯕꯝ ꯁꯨꯆꯤꯇ꯭ꯔꯥ ꯔꯥꯅꯤꯅ ꯈꯨꯔꯨꯝꯖꯔꯤ꯫ ꯍꯧꯖꯤꯛ ꯄꯨꯡꯐꯝ ꯑꯁꯤ ꯐꯥꯎꯕꯒꯤ ꯑꯣꯏꯅ ꯃꯔꯨꯑꯣꯏꯕ ꯁꯝꯂꯞꯄ ꯄꯥꯎ ꯈꯔ ꯂꯧꯃꯤꯟꯅꯔꯁꯤ꯫ ꯍꯧꯈꯤꯕ ꯑꯣꯛꯇꯣꯕꯔ 14 ꯀꯁꯥꯔ ꯑꯁꯥꯝꯒꯤ ꯈꯣꯏꯔꯦꯟ ꯈꯨꯟꯒꯤ ꯃꯅꯨꯡ ꯆꯟꯅ ꯂꯩꯔꯤꯕ ꯂꯦꯡꯑꯣꯟꯗꯕꯤ ꯄꯥꯠꯇ ꯑꯊꯧꯕꯁꯤꯡꯒꯤ ꯂꯤꯛꯂꯝ ꯊꯤꯕ ꯂꯨꯞ ꯃꯅꯤꯄꯨꯔ ꯌꯨꯅꯥꯏꯇꯦꯗ ꯀ꯭ꯂꯕꯁ ꯑꯣꯔꯒꯅꯥꯏꯖꯦꯁꯟ ꯂꯈꯤꯄꯨꯔ ꯑꯃꯗꯤ ꯃꯅꯤꯄꯨꯔꯤ ꯆꯅꯨꯔꯥ ꯈꯣꯔꯖꯩ ꯂꯨꯞ ꯂꯈꯤꯄꯨꯔꯒ ꯈꯨꯠꯁꯝꯅꯗꯨꯅ ꯂꯦꯡꯑꯣꯟꯗꯕꯤ ꯄꯥꯠ ꯑꯁꯤꯗ ꯏꯪ 1819 ꯆꯍꯤ 7 ꯈꯨꯟꯇꯥꯛꯄꯗꯒꯤ ꯉꯁꯤ ꯐꯥꯎꯕꯗ ꯏꯔꯩꯕꯥꯛ ꯏꯖꯥꯇꯤꯒꯤ ꯅꯤꯡꯇꯝꯕ ꯉꯥꯛꯅꯅꯕꯒꯤꯗꯃꯛ ꯊꯋꯥꯏꯅ ꯄꯣꯟꯊꯥ ꯄꯤꯈ꯭ꯔꯕ ꯑꯊꯧꯕꯁꯤꯡꯒꯤ ꯃꯐꯝꯗ ꯂꯥꯡꯕꯟ ꯍꯩꯊꯥ ꯑꯃꯗꯤ ꯍꯩꯁꯣꯏ ꯇꯝꯕꯒ ꯂꯣꯏꯅꯅ ꯍꯩꯀꯠ ꯂꯩꯀꯠ ꯇꯝꯕꯒꯤ ꯊꯧꯔꯝ ꯄꯥꯡꯊꯣꯛꯈ꯭ꯔꯦ꯫ ꯊꯧꯔꯝ ꯑꯁꯤꯗ ꯃꯅꯤꯄꯨꯔꯗꯒꯤ ꯂꯥꯛꯈꯤꯕ ꯂꯤꯛꯂꯝ ꯊꯤꯕ ꯂꯨꯞ ꯃꯅꯤꯄꯨꯔꯒꯤ ꯑꯦꯗꯚꯥꯏꯖꯔ M.K. ꯏꯂꯋꯔꯅ ꯂꯥꯏꯁꯪꯒꯤ ꯊꯧꯔꯝꯁꯤꯡ ꯄꯥꯡꯊꯣꯛꯈꯤ꯫ ꯂꯣꯏꯅꯅ ꯗꯣꯛꯇꯔ ꯄꯣꯠꯁꯪꯕꯝ ꯔꯥꯖꯕꯤꯍꯥꯔꯤꯅ ꯈꯗꯛ ꯇꯧꯗꯨꯅ ꯄꯥꯡꯊꯣꯛꯈꯤꯕ ꯑꯐꯣꯡꯕ ꯃꯤꯐꯝꯗ ꯈꯥꯏꯗꯦꯝ ꯀꯥꯟꯇ, ꯄ꯭ꯔꯁꯤꯗꯦꯟꯠ, ꯌꯨꯅꯥꯏꯇꯦꯗ ꯀ꯭ꯂꯕꯁ ꯑꯣꯔꯒꯅꯥꯏꯖꯦꯁꯟ ꯂꯈꯤꯄꯨꯔꯅ ꯃꯤꯐꯝ ꯃꯄꯨ ꯅꯟꯗꯣ ꯇꯦꯛꯆꯝ, ꯄ꯭ꯔꯁꯤꯗꯦꯟꯠ, ꯑꯊꯧꯕꯁꯤꯡꯒꯤ ꯂꯤꯛꯂꯝ ꯊꯤꯕ ꯂꯨꯞ ꯃꯅꯤꯄꯨꯔꯅ ꯑꯊꯣꯏꯕ ꯃꯤꯊꯨꯡ ꯑꯃꯗꯤ ꯏꯀꯥꯏ ꯈꯨꯝꯅꯕ ꯃꯤꯊꯨꯡꯁꯤꯡ ꯑꯣꯏꯅ ꯄ꯭ꯔꯣꯐꯦꯁꯔ ꯊꯧꯅꯥꯎꯖꯝ ꯃꯦꯘꯅꯥꯊ, ꯗꯣꯛꯇꯔ ꯃꯣꯏꯔꯥꯡꯊꯦꯝ ꯁꯣꯕꯤꯇꯥ, ꯖꯦꯅꯔꯦꯜ ꯁꯦꯀ꯭ꯔꯦꯇꯔꯤ, ꯃꯅꯤꯄꯨꯔꯤ ꯆꯅꯨꯔꯥ ꯈꯣꯔꯖꯩ ꯂꯨꯞ ꯂꯈꯤꯄꯨꯔ, ꯔꯟꯖꯤꯠ ꯗꯥꯁ ꯑꯃꯗꯤ ꯁꯨꯙꯤꯔ ꯗꯥꯁꯅꯆꯤꯡꯕ ꯃꯦꯝꯕꯔꯁꯤꯡꯅ ꯗꯥꯏꯁꯇ ꯐꯝꯈꯤ꯫ ꯅꯣꯡꯄꯣꯛꯂꯥꯛꯄꯝ ꯅꯟꯗꯃꯣꯍꯟ, ꯀꯟꯚꯦꯅꯔ, ꯌꯨꯀꯣ ꯂꯈꯤꯄꯨꯔꯅ ꯇꯔꯥꯝꯅ ꯑꯣꯛꯄꯒꯤ ꯋꯥꯔꯣꯜ ꯊꯝꯈꯤꯕ ꯊꯧꯔꯝ ꯑꯁꯤꯗ ꯗꯣꯛꯇꯔ ꯌꯦꯟꯗ꯭ꯔꯦꯝꯕꯝ ꯀꯨꯟꯖꯂꯥꯜ, ꯁꯥꯏꯈꯣꯝ ꯀꯣꯃꯂꯥꯀꯥꯟꯇ ꯑꯃꯗꯤ ꯑꯖꯤꯠ ꯀꯨꯃꯥꯔ ꯈꯨꯃꯟꯆꯥꯅ ꯂꯨꯆꯤꯡ ꯄꯨꯔꯦꯜ ꯑꯄꯨꯟꯕ ꯃꯤꯇꯩ ꯇꯦꯡꯒꯣꯜꯅ ꯃꯔꯤꯛ ꯆꯨꯝꯕ ꯋꯥꯐꯝ ꯀꯌꯥ ꯊꯝꯈꯤ꯫ ꯂꯣꯏꯅꯅ ꯊꯣꯛꯆꯣꯝ ꯕꯤꯁ꯭ꯋꯅꯥꯊ, Ex Member, Manipuri Language Advisory Board, ꯁꯥꯍꯤꯇ꯭ꯌ ꯑꯦꯀꯥꯗꯃꯤꯅ ꯃꯣꯗꯔꯦꯇꯔ ꯑꯣꯏꯔꯒ ꯏꯉꯨꯗꯝ ꯅꯤꯜꯕꯤꯔꯅ ꯀꯟꯗꯛ ꯇꯧꯗꯨꯅ ꯁꯩꯔꯦꯡ ꯁꯩꯊꯅꯕꯒꯤ ꯊꯧꯔꯝ ꯑꯃꯁꯨ ꯄꯥꯡꯊꯣꯛꯈꯤ꯫ ꯁꯧꯒꯥꯏꯖꯝ ꯕꯤꯀꯥꯁ, ꯖꯦꯅꯔꯦꯜ ꯁꯦꯀ꯭ꯔꯦꯇꯔꯤ, ꯂꯦꯡꯑꯣꯟꯗꯕꯤ ꯄꯥꯠ ꯄ꯭ꯔꯣꯇꯦꯛꯁꯟ ꯑꯦꯟ ꯄ꯭ꯔꯤꯖꯔꯚꯦꯁꯟ ꯀꯃꯤꯇꯤꯅ ꯊꯥꯒꯠ ꯋꯥꯍꯩ ꯄꯤꯗꯨꯅ ꯊꯧꯔꯝ ꯑꯁꯤ ꯂꯣꯏꯁꯤꯟꯈꯤ ꯍꯥꯏꯅ ꯅꯣꯡꯄꯣꯛꯂꯥꯛꯄꯝ ꯅꯟꯗꯃꯣꯍꯟ ꯑꯃꯗꯤ ꯏꯉꯨꯗꯝ ꯅꯤꯜꯕꯤꯔꯅ ꯈꯪꯍꯜꯂꯛꯂꯤ꯫ ꯑꯣꯛꯇꯣꯕꯔ 14, ꯊꯥꯡꯖ ꯅꯨꯃꯤꯠ ꯒꯨꯋꯥꯍꯥꯇꯤꯗ ꯂꯩꯕ ꯁꯪꯀꯔꯗꯦꯕ ꯀꯂꯥꯈꯦꯇ꯭ꯔꯒꯤ ꯏꯟꯇꯔꯅꯦꯁꯅꯦꯜ ꯑꯣꯗꯤꯇꯣꯔꯤꯌꯝꯗ ꯗꯣꯛꯇꯔ ꯕꯤꯔꯦꯟꯗ꯭ꯔ ꯀꯨꯃꯥꯔ ꯚꯠꯇꯆꯥꯔꯖꯤ ꯕꯔꯊ ꯁꯦꯟꯇꯤꯅꯔꯤ ꯁꯦꯂꯦꯕ꯭ꯔꯦꯁꯟ ꯊꯧꯔꯝ ꯄꯥꯡꯊꯣꯛꯈ꯭ꯔꯦ꯫ ꯁꯦꯂꯦꯕ꯭ꯔꯦꯁꯟ ꯑꯁꯤꯗ ꯂꯥꯏꯔꯤꯛ ꯀꯌꯥꯁꯨ ꯃꯈꯨꯝ ꯍꯥꯡꯗꯣꯛꯈꯤ꯫ ꯗꯣꯛꯇꯔ ꯕꯤꯔꯦꯟꯗ꯭ꯔ ꯀꯨꯃꯥꯔ ꯚꯠꯇꯆꯥꯔꯖꯤꯒꯤ ꯑꯍꯥꯟꯕ ꯑꯁꯣꯃꯤꯌꯥꯗ ꯒ꯭ꯌꯥꯟꯄꯤꯠ ꯃꯅꯥ ꯐꯪꯈꯤꯕ ꯎꯄꯅ꯭ꯌꯥꯁ ꯃ꯭ꯔꯤꯇ꯭ꯌꯨꯟꯖꯣꯏꯕꯨ ꯍꯣꯖꯥꯏꯗꯒꯤ ꯄꯤ ꯀꯥꯃꯤꯅꯤ, ꯑꯦꯛꯁ ꯚꯥꯏꯁ ꯄ꯭ꯔꯁꯤꯗꯦꯟꯠ, ꯃꯅꯤꯄꯨꯔꯤ ꯁꯥꯍꯤꯇ꯭ꯌ ꯄꯔꯤꯁꯗ, ꯑꯁꯥꯝꯅ ꯃꯅꯤꯄꯨꯔꯤꯗ ꯍꯟꯗꯣꯛꯄ ꯃ꯭ꯔꯤꯇ꯭ꯌꯨꯟꯖꯌ ꯅꯣꯚꯦꯜꯁꯨ ꯃꯈꯨꯝ ꯍꯥꯡꯗꯣꯛꯈꯤ꯫ ꯃꯅꯤꯄꯨꯔꯤ ꯁꯥꯍꯤꯇ꯭ꯌ ꯄꯔꯤꯁꯗ ꯑꯁꯥꯝꯒꯤ ꯕꯥꯁꯀꯥꯟꯗꯤ ꯃꯁꯥꯅ ꯁꯤꯟꯗꯨꯅ ꯅꯣꯡꯃꯥꯏꯖꯤꯡ ꯅꯨꯃꯤꯠꯇ ꯂꯈꯤꯄꯨꯔ ꯗꯤꯁꯇ꯭ꯔꯤꯛ ꯀꯃꯤꯇꯤ, ꯕ꯭ꯔꯥꯟꯆ ꯀꯃꯤꯇꯤꯒꯤ ꯃꯦꯝꯕꯔꯁꯤꯡ, ꯁꯦꯟꯇ꯭ꯔꯦꯜ ꯀꯃꯤꯇꯤꯒꯤ ꯃꯦꯝꯕꯔꯅꯆꯤꯡꯕ ꯌꯥꯎꯅ ꯄꯔꯤꯁꯗꯀꯤ ꯄ꯭ꯔꯁꯤꯗꯦꯟꯠ ꯉꯥꯉꯣꯝ ꯖꯣꯏꯀꯨꯃꯥꯔꯅ ꯃꯤꯐꯝ ꯃꯄꯨ ꯑꯣꯏꯗꯨꯅ VP Ngangom ꯕꯁꯟꯇꯀꯨꯃꯥꯔ, ꯂꯈꯤꯄꯨꯔ ꯗꯤꯁꯇ꯭ꯔꯤꯛ ꯄ꯭ꯔꯁꯤꯗꯦꯟꯠ ꯌꯨꯝꯅꯥꯝ ꯅꯣꯗꯤꯌꯥꯆꯥꯟ ꯑꯃꯗꯤ ꯑꯦꯗꯚꯥꯏꯖꯔ ꯏꯉꯨꯗꯝ ꯕꯤꯅꯣꯗꯅ ꯄ꯭ꯔꯦꯁꯤꯗꯤꯌꯝ ꯃꯦꯝꯕꯔꯁꯤꯡ ꯑꯣꯏꯗꯨꯅ ꯄꯣꯂꯥꯔꯕꯣꯟꯗ ꯃꯤꯐꯝ ꯑꯃ ꯉꯔꯥꯡ ꯐꯝꯈ꯭ꯔꯦ꯫ ꯃꯤꯐꯝ ꯑꯁꯤꯗ ꯃꯔꯨꯑꯣꯏꯅ ꯃꯊꯪ ꯆꯍꯤꯒꯤ ꯃꯥꯔꯆ ꯑꯦꯄ꯭ꯔꯤꯜ ꯊꯥꯗ ꯄꯣꯂꯥꯔꯕꯣꯟꯗ ꯄꯥꯡꯊꯣꯛꯀꯗꯧꯔꯤꯕ ꯄꯔꯤꯁꯗꯀꯤ 62ꯁꯨꯕ ꯆꯍꯤꯒꯤ ꯃꯤꯐꯝꯒꯤ ꯃꯇꯥꯡꯗ ꯈꯟꯅꯈꯤ꯫ ꯖꯦꯅꯔꯦꯜ ꯁꯦꯀ꯭ꯔꯦꯇꯔꯤ ꯈꯨꯃꯨꯖꯝ ꯙꯤꯔꯦꯟꯅ ꯄꯔꯤꯁꯗꯀꯤ ꯆꯍꯤꯒꯤ ꯃꯤꯐꯝ ꯑꯁꯤ ꯄꯥꯡꯊꯣꯛꯄꯗ ꯂꯈꯤꯄꯨꯔ ꯁꯕ ꯗꯤꯕꯤꯖꯟ ꯑꯃꯗꯤ ꯄꯣꯂꯥꯔꯕꯣꯟ ꯃꯤꯌꯥꯝꯅ ꯁꯤꯟꯕꯤꯅꯕꯁꯨ ꯑꯥꯄꯤꯜ ꯇꯧꯈꯤ꯫ ꯄꯔꯤꯁꯗꯀꯤ ꯄ꯭ꯔꯁꯤꯗꯦꯟꯠ ꯉꯥꯉꯣꯝ ꯖꯣꯏꯀꯨꯃꯥꯔ ꯑꯃꯗꯤ VP Ngangom ꯕꯁꯟꯇꯀꯨꯃꯥꯔꯅ ꯄꯔꯤꯁꯗꯀꯤ ꯑꯣꯏꯕ ꯋꯥꯐꯝꯁꯤꯡ ꯄꯟꯗꯨꯅ ꯋꯥ ꯉꯥꯡꯈꯤ꯫ ꯏꯉꯨꯗꯝ ꯕꯤꯅꯣꯗ, ꯌꯨꯝꯅꯥꯝ ꯅꯗꯤꯌꯥꯆꯥꯟ, ꯆꯥꯡꯒꯃꯌꯨꯝ ꯃꯣꯍꯟ, ꯀꯩꯁꯥꯝ ꯆꯝꯄꯥꯂꯥꯜ, ꯉꯥꯔꯤꯌꯥꯝꯕꯝ ꯃꯙꯨꯆꯟꯗ꯭ꯔ, ꯗꯣꯛꯇꯔ ꯑꯕꯗꯨꯜ ꯈꯦꯔ ꯆꯧꯙꯨꯔꯤ, ꯊꯣꯛꯆꯣꯝ ꯏꯃꯥꯊꯣꯏ, ꯍꯩꯕꯤꯊꯥꯕꯝ ꯙꯤꯔꯥꯔꯥꯅꯤ, ꯒꯨꯔꯨꯃꯌꯨꯝ ꯕꯦꯅꯤ ꯃꯤꯁ꯭ꯔꯥ, ꯊꯣꯛꯆꯣꯝ ꯅꯦꯅꯥ ꯄꯤꯁꯛ, ꯏꯉꯨꯗꯝ ꯅꯤꯜꯕꯤꯔ, ꯁꯥꯒꯞꯄꯝ ꯕꯤꯔꯦꯟ, ꯃꯩꯁꯅꯥꯝ ꯖꯤꯇꯦꯟ, ꯅꯤꯃꯥꯏꯆꯥꯟ ꯁꯔꯃ, ꯃꯩꯁꯅꯥꯝ ꯕꯤꯔꯃꯅꯤ, ꯉꯥꯉꯣꯝ ꯕꯕꯥꯃꯆꯥ, ꯑꯊꯣꯛꯄꯝ ꯅꯤꯂꯀꯥꯟꯇ ꯑꯃꯗꯤ ꯀꯣꯟꯊꯧꯖꯝ ꯅꯟꯗꯕꯥꯕꯨꯅꯆꯤꯡꯕꯅ ꯋꯥ ꯉꯥꯡꯈꯤ꯫ ꯂꯥꯛꯂꯤꯕ ꯅꯣꯕꯦꯝꯕꯔ 5ꯗ ꯔꯤꯁꯦꯞꯁꯟ ꯀꯃꯤꯇꯤ ꯁꯦꯝꯅꯅꯕꯒꯤ ꯋꯥꯔꯦꯞꯁꯨ ꯉꯔꯥꯡꯒꯤ ꯃꯤꯐꯝ ꯑꯁꯤꯅ ꯂꯧꯈꯤ꯫ ꯍꯧꯖꯤꯛ ꯃꯅꯤꯄꯨꯔꯒꯤ ꯄꯥꯎꯗ꯫ ꯍꯧꯈꯤꯕ ꯃꯦ 3ꯗꯒꯤ ꯀꯨꯀꯤ ꯅꯥꯔꯀꯣ ꯇꯦꯔꯣꯔꯤꯁꯠꯁꯤꯡꯅ ꯂꯥꯟꯗꯥꯔꯛꯇꯨꯅ ꯉꯁꯤ ꯐꯥꯎꯕꯗ ꯆꯠꯊꯔꯤꯕ ꯂꯥꯟ ꯑꯁꯤꯗ ꯃꯤꯇꯩ ꯑꯩꯈꯣꯏꯒꯤ ꯃꯥꯡꯈ꯭ꯔꯕ ꯊꯤꯕ ꯐꯪꯗ꯭ꯔꯤꯕꯁꯤꯡ ꯑꯩꯈꯣꯏꯗ ꯍꯦꯛ ꯁꯤꯟꯅꯔꯛꯇ꯭ꯔꯤꯕ ꯐꯥꯎꯕ ꯔꯤꯝꯁ ꯑꯃꯗꯤ ꯖꯦꯅꯤꯝꯁꯇ ꯂꯩꯔꯤꯕ ꯀꯨꯀꯤꯁꯤꯡꯒꯤ ꯑꯁꯤꯕ ꯍꯛꯆꯥꯡꯁꯤꯡ ꯃꯈꯣꯏꯗ ꯁꯤꯟꯅꯕ ꯌꯥꯔꯣꯏ ꯍꯥꯏꯅ ꯐꯝꯕꯩ ꯌꯥꯏꯔꯤꯄꯣꯛ ꯕꯥꯃꯣꯟ ꯂꯩꯀꯥꯏꯅ ꯐꯣꯡꯗꯣꯔꯛꯂꯤ꯫ ꯋꯥꯐꯝ ꯑꯁꯤ ꯉꯔꯥꯡ ꯊꯧꯕꯥꯜ ꯗꯤꯁꯇ꯭ꯔꯤꯛꯀꯤ ꯌꯥꯏꯔꯤꯄꯣꯛ ꯕꯥꯃꯣꯟ ꯂꯩꯀꯥꯏꯗ ꯂꯩꯕ ꯏꯄꯥ ꯅꯣꯡꯄꯣꯛ ꯅꯤꯡꯊꯧ ꯑꯃꯗꯤ ꯏꯃꯥ ꯆꯔꯥꯡꯂꯩꯃꯒꯤ ꯃꯐꯝꯗ ꯍꯧꯖꯤꯛ ꯆꯠꯊꯔꯤꯕ ꯂꯥꯟ ꯑꯁꯤꯒꯤ ꯂꯥꯟꯉꯝ ꯐꯤꯔꯥꯟ ꯊꯦꯠꯄ ꯉꯝꯖꯒꯦ ꯍꯥꯏꯅ ꯊꯧꯅꯤꯖꯕꯒꯤ ꯊꯧꯔꯝ ꯑꯃꯗ ꯊꯧꯃꯤ ꯍꯤꯗꯥꯝ ꯁꯟꯖꯣꯏꯅ ꯄꯥꯎꯃꯤꯁꯤꯡꯗ ꯐꯣꯡꯗꯣꯔꯛꯈꯤꯕꯅꯤ꯫ ꯃꯤꯅꯨꯡꯁꯤ ꯃꯆꯦꯠ ꯑꯃꯠꯇ ꯌꯥꯎꯗꯅ ꯇꯝꯊꯤꯅ ꯑꯣꯠ ꯅꯩꯔꯕ ꯃꯇꯨꯡ, ꯆꯤꯟ ꯀꯨꯀꯤ ꯅꯥꯔꯀꯣ ꯇꯦꯔꯣꯔꯤꯁꯠꯁꯤꯡꯅ ꯃꯤꯍꯥꯠ ꯊꯤꯅ ꯍꯥꯠꯇꯣꯛꯄꯤꯈ꯭ꯔꯕ ꯃꯍꯩꯔꯣꯏ ꯍꯤꯖꯝ ꯂꯤꯡꯊꯣꯏꯉꯥꯟꯕꯤ ꯑꯃꯗꯤ ꯐꯤꯖꯝ ꯍꯦꯃꯟꯖꯤꯠꯀꯤ ꯑꯁꯤꯕ ꯍꯛꯆꯥꯡ ꯏꯃꯨꯡ ꯃꯅꯨꯡꯗ ꯁꯤꯟꯅꯕꯒ ꯂꯣꯏꯅꯅ ꯆꯦꯟꯅꯕꯁꯤꯡ ꯂꯣꯒꯤ ꯃꯇꯨꯡ ꯏꯟꯅ ꯑꯍꯛꯄ ꯆꯩꯔꯥꯛ ꯄꯤꯒꯗꯕꯅꯤ꯫ BJPꯒꯤ ꯗꯕꯜ ꯏꯟꯖꯤꯟꯒꯤ ꯂꯩꯉꯥꯛ ꯑꯁꯤꯅ ꯃꯤꯌꯥꯝꯒꯤ ꯏꯍꯧ ꯍꯦꯛ ꯂꯥꯛꯇ꯭ꯔꯤꯕ ꯃꯈꯩ ꯃꯁꯥꯒꯤ ꯃꯊꯧ ꯃꯁꯛ ꯈꯪꯅ ꯄꯥꯡꯊꯣꯛꯇꯕꯅ ꯃꯍꯩꯔꯣꯏ ꯑꯅꯤꯒꯤ ꯃꯃꯜ ꯌꯥꯝꯂꯕ ꯄꯨꯟꯁꯤ ꯑꯗꯨ ꯀꯟꯕ ꯉꯝꯈꯤꯗꯕꯅꯤ ꯍꯥꯏꯕꯁꯤ ꯂꯩꯉꯥꯛ ꯑꯁꯤꯅ ꯃꯁꯥꯅ ꯌꯥꯖꯒꯗꯕꯅꯤ, ꯂꯣꯏꯅꯅ ꯃꯁꯥꯒꯤ ꯇꯦꯛꯆꯥꯛ ꯄꯨꯝꯅꯃꯛ ꯂꯩꯉꯥꯛꯅ ꯄꯨꯒꯗꯕꯅꯤ ꯍꯥꯏꯅ ꯗꯤ ꯔꯥꯏꯇꯔꯁ ꯄ꯭ꯂꯦꯠꯐꯣꯔꯝ ꯃꯅꯤꯄꯨꯔꯅ ꯄ꯭ꯔꯦꯁ ꯊꯣꯛꯄ ꯆꯦꯔꯣꯜ ꯑꯃꯗ ꯐꯣꯡꯗꯣꯔꯛꯂꯤ꯫ ꯂꯥꯏꯅꯤꯡꯊꯧ ꯁꯅꯥꯃꯍꯤ ꯇꯦꯝꯄꯜ ꯕꯣꯔꯗꯅ ꯁꯤꯟꯗꯨꯅ ꯃꯦꯔꯥꯒꯤ ꯅꯣꯡꯃ ꯄꯥꯟꯕ ꯃꯦꯔꯥ ꯆꯥꯎꯔꯦꯜ ꯍꯧꯕꯒꯤ ꯊꯧꯔꯝ ꯉꯔꯥꯡ ꯍꯌꯤꯡ ꯈꯣꯡꯕꯥꯜ ꯎꯐꯣꯡ ꯌꯨꯝꯐꯝꯗ ꯄꯥꯡꯊꯣꯛꯈ꯭ꯔꯦ꯫ ꯊꯧꯔꯝ ꯑꯁꯤꯒꯤ ꯃꯅꯨꯡ ꯆꯟꯅ ꯕꯣꯔꯗ ꯑꯁꯤꯒꯤ ꯑꯃꯥꯏꯕ ꯑꯃꯥꯏꯕꯤ ꯌꯥꯎꯅ ꯃꯤꯌꯥꯝꯅ ꯀꯪꯂꯥ ꯂꯥꯏꯐꯝꯂꯦꯟꯗ ꯂꯩꯕ ꯅꯨꯡꯖ꯭ꯔꯦꯡ ꯄꯨꯈ꯭ꯔꯤꯗꯒꯤ ꯏꯁꯤꯡ ꯂꯧꯗꯨꯅ ꯂꯥꯏꯒꯤ ꯑꯣꯏꯕ ꯊꯧꯔꯝꯁꯤꯡ ꯄꯥꯡꯊꯣꯛꯈꯤ꯫ ꯅꯣꯡꯃꯩ ꯄꯥꯏꯗꯨꯅ ꯂꯥꯛꯄ ꯃꯃꯥꯏ ꯈꯨꯝꯕ ꯃꯤꯑꯣꯏꯁꯤꯡꯅ ꯁꯦꯒꯥꯔ ꯔꯣꯗ ꯈ꯭ꯋꯥꯏꯔꯥꯛꯄꯝ ꯂꯩꯀꯥꯏꯒꯤ ꯃꯤꯆꯝ ꯃꯤꯌꯥꯝꯗ ꯑꯣꯟꯁꯤꯟꯗꯨꯅ ꯅꯣꯡꯃꯩ ꯀꯥꯞꯁꯤꯜꯂꯝꯕꯒꯤ ꯊꯧꯑꯣꯡ ꯑꯀꯟꯕ ꯃꯑꯣꯡꯗ ꯌꯥꯅꯤꯡꯗꯦ꯫ ꯑꯁꯤꯒꯨꯝꯕ ꯊꯧꯑꯣꯡ ꯑꯁꯤꯗ ꯆꯦꯟꯅꯔꯤꯕ ꯈꯨꯗꯤꯡꯃꯛ ꯉꯁꯤ, ꯍꯥꯏꯕꯗꯤ ꯑꯣꯛꯇꯣꯕꯔ 16ꯀꯤ ꯅꯨꯡꯊꯤꯜ ꯄꯨꯡ 2 ꯐꯥꯎꯕꯒꯤ ꯃꯅꯨꯡꯗ ꯂꯩꯉꯥꯛꯅ ꯐꯥꯒꯗꯕꯅꯤ, ꯅꯠꯇ꯭ꯔꯕꯗꯤ ꯇꯤꯗꯤꯝ ꯔꯣꯗꯇ ꯂꯩꯕ ꯀ꯭ꯂꯕ ꯑꯃꯗꯤ ꯑꯣꯔꯒꯅꯥꯏꯖꯦꯁꯟꯁꯤꯡꯅ ꯑꯀꯟꯕ ꯃꯑꯣꯡꯗ ꯋꯥꯀꯠ ꯈꯣꯡꯖꯪ ꯆꯪꯁꯤꯜꯂꯒꯅꯤ ꯍꯥꯏꯅ ꯊꯧꯑꯣꯡ ꯑꯁꯤꯒꯤ ꯃꯥꯌꯣꯛꯇ ꯁꯦꯝꯈꯤꯕ Joint Action Committee Against the Indiscriminate Shooting of Innocent Peopleꯅ warning ꯄꯤꯔꯛꯂꯤ꯫ Committee ꯑꯁꯤꯅ BJYMꯒꯤ ꯍꯥꯟꯅꯒꯤ ꯄ꯭ꯔꯦꯁꯤꯗꯦꯟꯠ ꯃꯅꯣꯍꯔꯃꯌꯨꯝ ꯕꯥꯔꯤꯁ ꯁꯔꯃꯒꯤ ꯃꯊꯛꯇ ꯑꯀꯟꯕ ꯂꯤꯒꯦꯜ ꯑꯦꯛꯁꯟ ꯂꯧꯈꯠꯄꯒ ꯂꯣꯏꯅꯅ ꯐꯥꯅꯅꯕꯒꯤ ꯗꯤꯃꯥꯟꯁꯨ ꯇꯧꯔꯛꯂꯤ꯫ ꯕꯥꯔꯤꯁꯅ ꯁꯛꯈꯪꯗꯕ ꯃꯃꯥꯏ ꯈꯨꯝꯕ ꯃꯤꯑꯣꯏ ꯀꯌꯥꯒ ꯈꯨꯠꯁꯝꯅꯔꯒ ꯍꯤꯡꯁꯥꯒꯤ ꯊꯧꯗꯣꯛ ꯑꯁꯤꯗ ꯃꯔꯨꯑꯣꯏꯕ ꯔꯣꯜ ꯂꯧꯈꯤꯁꯨ ꯍꯥꯏꯔꯤ꯫ ꯕꯥꯔꯤꯁ ꯑꯃꯗꯤ ꯃꯍꯥꯛꯀꯤ ꯀꯣꯝꯄꯦꯅꯤꯅ ꯂꯩꯀꯥꯏ ꯑꯁꯤꯒꯤ ꯃꯤꯑꯣꯏꯁꯤꯡꯒꯤ ꯃꯊꯛꯇ ꯅꯣꯡꯃꯩ ꯀꯥꯞꯁꯤꯜꯂꯝꯕꯗꯒꯤ ꯃꯤꯑꯣꯏ ꯃꯉꯥ ꯁꯣꯛꯈꯤꯕꯅꯤ꯫ ꯃꯅꯤꯄꯨꯔꯒꯤ ꯅꯨꯡꯉꯥꯏꯕ ꯄꯥꯎ ꯑꯃ ꯑꯣꯏꯅ, ꯒꯣꯜꯃꯩ ꯀꯕꯨꯏꯕꯨ ꯃꯅꯤꯄꯨꯔ ꯍꯥꯏ ꯀꯣꯔꯠꯀꯤ ꯑꯍꯥꯟꯕ ꯇ꯭ꯔꯥꯏꯕꯦꯜ ꯅꯨꯄꯤ ꯖꯖ ꯑꯣꯏꯅ ꯈꯟꯈ꯭ꯔꯦ꯫ ꯍꯤꯁꯇꯣꯔꯤꯛ ꯑꯣꯏꯕ ꯈꯣꯡꯖꯪ ꯑꯁꯤꯗ ꯖꯨꯗꯤꯁꯤꯌꯦꯜ ꯑꯣꯐꯤꯁꯔ ꯒꯣꯜꯃꯩ ꯒꯥꯏꯐꯨꯜꯁꯤꯂꯨ ꯀꯕꯨꯏꯕꯨ ꯑꯍꯥꯟꯕ ꯇ꯭ꯔꯥꯏꯕꯦꯜ ꯅꯨꯄꯤ ꯑꯣꯏꯅ ꯃꯅꯤꯄꯨꯔ ꯍꯥꯏ ꯀꯣꯔꯠꯀꯤ ꯖꯖ ꯑꯣꯏꯅ ꯍꯥꯞꯈꯤꯕꯅꯤ꯫ ꯃꯤꯅꯤꯁꯇ꯭ꯔꯤ ꯑꯣꯐ ꯂꯣ ꯑꯦꯟ ꯖꯁꯇꯤꯁꯅ ꯃꯍꯥꯛꯀꯤ ꯑꯦꯄꯣꯏꯟꯠꯃꯦꯟꯠ ꯄꯤꯈꯤ꯫ ꯌꯨꯅꯤꯌꯟ ꯒꯚꯔꯟꯃꯦꯟꯠꯅ ꯃꯅꯤꯄꯨꯔ ꯑꯃꯗꯤ ꯃꯗ꯭ꯔꯥꯁ ꯍꯥꯏ ꯀꯣꯔꯠꯁꯤꯡꯒꯤ ꯑꯣꯏꯅ ꯖꯖ ꯑꯍꯨꯝ ST, SC ꯑꯃꯗꯤ OBCꯒꯤ ꯑꯣꯏꯅ ꯈꯜꯂꯛꯄꯗ ꯂꯦꯝꯖꯅꯤꯡꯉꯥꯏ ꯑꯣꯏꯔꯕ ꯐꯝ ꯑꯁꯤꯒꯤꯗꯃꯛ ꯒꯣꯜꯃꯩꯕꯨ ꯈꯜꯂꯛꯈꯤꯕꯅꯤ꯫ ꯉꯔꯥꯡ ꯖꯤꯔꯤꯕꯥꯝꯒꯤ ꯂꯝꯂꯦꯟ ꯕꯥꯕꯨꯄꯥꯔꯥꯗ ꯂꯤꯆꯤꯡ ꯖꯤꯔꯤꯕꯥꯝꯅ ꯁꯤꯟꯗꯨꯅ ꯄꯥꯡꯊꯣꯛꯈꯤꯕ ꯄꯥꯎꯒꯤ ꯃꯤꯐꯝ ꯑꯃꯗ ꯂꯤꯆꯤꯡꯒꯤ ꯄ꯭ꯔꯁꯤꯗꯦꯟꯠ ꯗꯤꯅꯦꯁ ꯋꯥꯡꯈꯦꯝꯆꯥꯅ ꯍꯥꯏꯈꯤ, ꯍꯧꯈꯤꯕ ꯑꯣꯛꯇꯣꯕꯔ 12 ꯅꯦꯁꯅꯦꯜ ꯍꯥꯏꯋꯦ ꯅꯝꯕꯔ 37ꯀꯤ ꯂꯝꯕꯤꯗ ꯊꯕꯛ ꯁꯨꯔꯤꯕ ꯑꯦꯄꯦꯛꯁ ꯀꯝꯄꯦꯅꯤꯒꯤ ꯗ꯭ꯔꯥꯏꯚꯔ ꯃꯤꯇꯩ ꯃꯆꯥ ꯑꯃꯗ ꯇꯥꯊꯤ ꯇꯥꯑꯣꯏꯅ ꯇꯧꯔꯛꯄ ꯑꯗꯨꯒꯤ ꯃꯇꯥꯡꯗ ꯖꯤꯔꯤꯕꯥꯝ ꯑꯦꯔꯤꯌꯥꯗ ꯀꯨꯀꯤꯁꯤꯡ ꯂꯥꯛꯄꯗ ꯑꯊꯤꯡꯕ ꯊꯝꯂꯦ꯫ ꯑꯣꯛꯇꯣꯕꯔ 15 ꯐꯥꯎꯕꯒꯤ ꯃꯅꯨꯡꯗ ꯂꯥꯜꯂꯦ ꯍꯥꯏꯅ ꯂꯤꯆꯤꯡꯗ ꯍꯥꯏꯖꯔꯛꯀꯗꯕꯅꯤ ꯍꯥꯏꯅ ꯊꯝꯈꯤꯕ ꯑꯊꯤꯡꯕ ꯑꯗꯨ ꯅꯥꯀꯜ ꯑꯅꯤꯒꯤ ꯃꯔꯛꯇ ꯌꯥꯅꯕ ꯄꯨꯔꯛꯂꯕ ꯃꯇꯨꯡ ꯂꯤꯆꯤꯡꯅ ꯑꯊꯤꯡꯕ ꯑꯗꯨ ꯊꯝꯗ꯭ꯔꯦ, ꯂꯧꯊꯣꯛꯂꯦ ꯍꯥꯏꯅ ꯄꯥꯎꯒꯤ ꯃꯤꯐꯝ ꯑꯃꯗ ꯉꯔꯥꯡ ꯐꯣꯡꯗꯣꯔꯛꯈꯤ꯫ ꯄꯥꯎꯒꯤ ꯃꯤꯐꯝ ꯑꯗꯨꯗ ꯂꯤꯆꯤꯡꯒꯤ ꯁꯦꯀ꯭ꯔꯦꯇꯔꯤ ꯖꯦꯅꯔꯦꯜ L Ranjan Meitei ꯑꯃꯗꯤ ꯁꯦꯟꯖꯝ ꯁꯩꯅꯤꯛ, ꯀꯃꯥꯟꯗꯔ ꯁꯥꯎꯊ ꯖꯣꯟ ꯖꯤꯔꯤꯕꯥꯝꯁꯨ ꯁꯔꯨꯛ ꯌꯥꯈꯤ꯫ ꯍꯧꯖꯤꯛ ꯑꯇꯣꯞꯄ ꯄꯥꯎꯁꯤꯡꯗ ꯑꯃꯨꯛ ꯂꯥꯛꯃꯤꯟꯅꯔꯁꯤ꯫ ꯂꯦꯕꯥꯅꯤꯁ ꯇꯦꯔꯔ ꯒ꯭ꯔꯨꯞ ꯑꯃ ꯑꯣꯏꯔꯤꯕ ꯍꯦꯖꯕꯨꯜꯂꯥ ꯐꯣꯔꯁꯀ ꯑꯥꯔꯝ ꯐꯣꯔꯁꯁꯤꯡꯒ ꯌꯥꯝꯅꯃꯛ ꯑꯀꯟꯕ ꯃꯑꯣꯡꯗ ꯂꯥꯟꯊꯦꯡꯅꯔꯤꯕ ꯃꯔꯝꯅ ꯂꯦꯕꯥꯅꯟꯒ ꯇꯥꯏꯅꯕ ꯅꯣꯔꯗꯔꯟ ꯕꯣꯔꯗꯔ ꯑꯁꯤ ꯀ꯭ꯂꯣꯖ ꯃꯤꯂꯤꯇꯔꯤ ꯖꯣꯟ ꯍꯥꯏꯅ ꯏꯖꯔꯥꯌꯦꯜꯒꯤ ꯃꯤꯂꯤꯇꯔꯤꯅ ꯂꯥꯎꯊꯣꯛꯈ꯭ꯔꯦ꯫ ꯒꯥꯖꯥ ꯁ꯭ꯇ꯭ꯔꯤꯞꯇ ꯂꯩꯔꯤꯕ ꯄꯦꯂꯦꯁꯇꯥꯏꯟ ꯇꯦꯔꯔ ꯒ꯭ꯔꯨꯞ ꯍꯃꯥꯁꯇ ꯃꯇꯦꯡ ꯄꯥꯡꯅꯕꯒꯤꯗꯃꯛ ꯑꯅꯤꯁꯨꯕ ꯐ꯭ꯔꯟꯠ ꯑꯃ ꯍꯦꯖꯕꯨꯜꯂꯥꯅ ꯍꯥꯡꯗꯣꯛꯂꯕ ꯌꯥꯕꯒꯤ ꯑꯣꯏꯊꯣꯛꯄ ꯂꯩꯕ ꯃꯔꯝꯅ ꯂꯦꯕꯥꯅꯤꯁ ꯇꯦꯔꯔ ꯒ꯭ꯔꯨꯞ ꯑꯁꯤꯒꯤ ꯃꯊꯛꯇ ꯂꯥꯟꯗꯥꯅꯕꯒꯤ ꯏꯖꯔꯥꯌꯦꯜꯅ ꯆꯪꯁꯤꯜꯂꯛꯂꯤꯕ ꯈꯣꯡꯖꯪ ꯑꯁꯤꯒꯤ ꯑꯣꯏꯅ ꯑꯈꯟꯅꯕ ꯊꯧꯔꯥꯡ ꯑꯁꯤ ꯄꯥꯏꯈꯠꯂꯛꯈꯤꯕꯅꯤ꯫ ꯑꯁꯨꯝꯅ ꯍꯤꯡꯁꯥꯒꯤ ꯊꯧꯑꯣꯡ ꯍꯦꯟꯒꯠꯂꯛꯂꯤꯕ ꯑꯁꯤꯒꯤ ꯃꯔꯛꯇ ꯒꯥꯖꯥꯗ ꯍ꯭ꯌꯨꯃꯦꯅꯤꯇꯦꯔꯤꯌꯟ ꯂꯣꯕꯨ ꯏꯀꯥꯏ ꯈꯨꯝꯅꯅꯕ ꯄꯣꯞ ꯐ꯭ꯔꯥꯟꯁꯤꯁꯅ ꯃꯌꯥꯝꯒꯤ ꯃꯤꯠꯌꯦꯡ ꯆꯤꯡꯁꯤꯜꯂꯛꯂꯤ꯫ ꯒꯥꯖꯥꯅ ꯍ꯭ꯌꯨꯃꯦꯅꯤꯇꯦꯔꯤꯌꯟ ꯀꯣꯔꯤꯗꯣꯔ ꯑꯃ ꯁꯦꯝꯕꯒꯤ ꯌꯥꯝꯅ ꯊꯨꯅꯃꯛ ꯇꯉꯥꯏꯐꯗꯕ ꯂꯩꯁꯨ ꯍꯥꯏꯈ꯭ꯔꯦ꯫ ꯄꯟꯕ ꯌꯥꯏ, ꯒꯥꯖꯥ ꯁ꯭ꯇ꯭ꯔꯤꯞꯀꯤ ꯃꯇꯥꯡꯗ ꯄꯜꯂꯗꯨꯅ ꯏꯖꯔꯥꯌꯦꯜꯅ ꯃꯩ, ꯏꯁꯤꯡ, ꯅꯨꯡꯁꯤꯠ ꯑꯃꯗꯤ ꯍ꯭ꯌꯨꯃꯦꯅꯤꯇꯦꯔꯤꯌꯟ ꯑꯦꯗ ꯄꯨꯝꯅꯃꯛ ꯀꯛꯊꯠꯈ꯭ꯔꯦ꯫ ꯑꯗꯨꯗꯁꯨ ꯅꯠꯇꯅ ꯒꯥꯖꯥꯗ ꯂꯩꯔꯤꯕ ꯃꯤꯑꯣꯏꯁꯤꯡ ꯒꯥꯖꯥ ꯊꯥꯗꯣꯛꯄ ꯌꯥꯔꯣꯏ ꯍꯥꯏꯔꯛꯂꯤ꯫ ꯍꯧꯖꯤꯛ ꯐꯥꯎꯕꯗ ꯂꯥꯟ ꯑꯁꯤꯅ ꯃꯔꯝ ꯑꯣꯏꯔꯒ ꯄꯦꯂꯦꯁꯇꯤꯅꯤꯌꯟ 2,400 ꯍꯦꯟꯅ ꯁꯤꯈ꯭ꯔꯦ, ꯑꯗꯨꯒ ꯏꯖꯔꯥꯌꯦꯂꯤꯁꯨ 1,400 ꯍꯦꯟꯅ ꯁꯤꯔꯦ꯫ ꯄꯨꯟꯅ ꯍꯧꯖꯤꯛ ꯐꯥꯎꯕꯗ ꯂꯥꯟ ꯑꯁꯤꯅ ꯃꯔꯝ ꯑꯣꯏꯔꯒ ꯃꯤꯑꯣꯏ 4,000 ꯍꯦꯟꯅ ꯁꯤꯈ꯭ꯔꯦ꯫ ꯃꯔꯛ ꯑꯁꯤꯗ ꯆꯥꯏꯅꯤꯁ ꯐꯣꯔꯦꯟ ꯃꯤꯅꯤꯁꯇꯔꯅ ꯒꯖꯥꯗ ꯏꯖꯔꯥꯌꯦꯜꯅ ꯆꯠꯊꯔꯤꯕ ꯑꯦꯛꯁꯟ ꯑꯁꯤ ꯉꯁꯤꯗꯤ ꯁꯦꯜꯐ ꯗꯤꯐꯦꯟꯁꯀꯤ ꯋꯥꯡꯃꯗ ꯆꯠꯈ꯭ꯔꯦꯁꯨ ꯍꯥꯏꯔꯛꯂꯤ꯫ ꯄꯟꯕ ꯌꯥꯏ, ꯏꯟꯗꯤꯌꯥ ꯂꯩꯉꯥꯛꯅ ꯏꯟꯗꯤꯌꯟꯁꯤꯡ ꯏꯖꯔꯥꯌꯦꯜꯗꯒꯤ ꯏꯚꯥꯀꯨꯋꯦꯠ ꯇꯧꯈꯤꯕꯒꯨꯝ ꯑꯃꯦꯔꯤꯀꯥꯅꯁꯨ ꯃꯈꯣꯏꯒꯤ ꯁꯤꯇꯤꯖꯟꯁꯤꯡ ꯏꯁꯤꯡ ꯂꯝꯕꯤꯗ ꯁꯥꯏꯄ꯭ꯔꯁ ꯇꯝꯅ ꯄꯨꯊꯣꯔꯛꯅꯕ ꯖꯍꯥꯖꯁꯤꯡ ꯁꯦꯝ ꯁꯥꯕ ꯄꯨꯝꯕ ꯂꯣꯏꯈ꯭ꯔꯦ꯫ ꯑꯁꯨꯝꯅ ꯏꯖꯔꯥꯌꯦꯜ ꯑꯃꯗꯤ ꯍꯃꯥꯁ ꯂꯥꯟ ꯉꯔꯥꯡ ꯅꯨꯃꯤꯠ 9ꯅꯤ ꯁꯨꯖꯤꯜꯂꯛꯈꯤꯕꯒ ꯂꯣꯏꯅꯅ ꯏꯖꯔꯥꯌꯦꯜꯅ ꯃꯈꯣꯏꯒꯤ ꯈ꯭ꯋꯥꯏꯗꯒꯤ ꯆꯥꯎꯕ ꯑꯣꯄꯔꯦꯁꯟ ꯆꯪꯁꯤꯟꯅꯕ ꯁꯦꯝ ꯁꯥꯕ ꯄꯨꯝꯕ ꯂꯣꯏꯈ꯭ꯔꯦ꯫ ꯗ꯭ꯔꯣꯟ ꯐꯨꯇꯦꯖꯇꯒꯤ ꯒꯖꯥꯗ ꯀꯌꯥꯃꯨꯛ ꯌꯥꯝꯅ ꯑꯃꯥꯡ ꯑꯇꯥ ꯊꯣꯛꯂꯕꯒꯦ ꯍꯥꯏꯕꯗꯨꯁꯨ ꯃꯌꯦꯛ ꯁꯦꯡꯅ ꯎꯕ ꯐꯪꯂꯤ꯫ ꯂꯦꯕꯥꯅꯟꯒꯤ ꯍꯦꯖꯕꯨꯂꯥ ꯇꯥꯔꯒꯦꯠꯁꯤꯡꯗ ꯑꯦꯇꯦꯛ ꯇꯧꯕꯒ ꯂꯣꯏꯅꯅ ꯀꯪꯐꯥꯜꯒꯤ ꯂꯥꯟ ꯍꯧꯅꯅꯕ ꯇꯦꯡꯛꯁꯤꯡ ꯒꯖꯥ ꯇꯝꯅ ꯊꯧꯖꯤꯟꯈ꯭ꯔꯦ꯫ ꯆꯩꯔꯛ ꯑꯁꯤꯗ ꯒꯖꯥꯗ ꯂꯩꯕ ꯇꯣꯞ ꯍꯃꯥꯁ ꯃꯤꯂꯤꯇꯔꯤ ꯀꯃꯥꯟꯗꯔ ꯕꯤꯂꯥꯜ ꯑꯜ ꯈꯦꯗ꯭ꯔꯥ ꯏꯖꯔꯥꯌꯦꯜ ꯑꯦꯇꯦꯛꯇ ꯁꯤꯈ꯭ꯔꯦ ꯍꯥꯏꯔꯤ꯫ ꯏꯖꯔꯥꯌꯦꯜꯅ ꯒꯖꯥꯟꯁꯤꯡꯗ ꯒꯖꯥꯒꯤ ꯋꯥꯔ ꯖꯣꯟꯁꯤꯡ ꯊꯥꯗꯣꯛꯇꯨꯅ ꯆꯠꯈꯤꯅꯕ ꯍꯥꯏꯔꯛꯈꯤꯕꯒ ꯂꯣꯏꯅꯅ ꯂꯥꯟ ꯑꯁꯤ ꯒꯖꯥꯟ ꯃꯤꯆꯝ ꯃꯤꯌꯥꯝꯒꯤ ꯃꯊꯛꯇ ꯅꯠꯇꯦ, ꯍꯃꯥꯁꯁꯤꯡꯒꯤ ꯃꯊꯛꯇꯅꯤꯁꯨ ꯍꯥꯏꯔꯤ꯫ ꯏꯖꯔꯥꯌꯦꯜ ꯗꯤꯐꯦꯟꯁ ꯐꯣꯔꯁ ꯍꯥꯏꯕꯗꯤ IDFꯅ ꯒꯖꯥꯒꯤ ꯇꯥꯔꯒꯦꯠ 100 ꯍꯦꯟꯕꯗ ꯑꯦꯇꯦꯛ ꯇꯧꯈꯤꯕꯒ ꯂꯣꯏꯅꯅ ꯒꯖꯥꯟꯁꯤꯡꯗ ꯅꯣꯔꯠꯇꯒꯤꯅ ꯁꯥꯎꯠꯇ ꯆꯠꯈꯤꯅꯕ ꯄꯨꯡ 3ꯒꯤ ꯃꯇꯝꯁꯨ ꯄꯤꯔꯛꯈ꯭ꯔꯦ꯫ ꯑꯔꯣꯏꯕꯗ ꯉꯁꯤꯒꯤ ꯇꯦꯟꯇꯛꯄ ꯃꯔꯨꯑꯣꯏꯕ ꯄꯥꯎ ꯈꯔ꯫ ꯑꯁꯥꯝꯒꯤ CM ꯍꯤꯃꯟꯇ ꯕꯤꯁ꯭ꯋ ꯁꯔꯃꯅ ꯗꯨꯔꯒꯥ ꯄꯨꯖꯥꯒꯤ ꯃꯥꯡꯑꯣꯏꯅꯅ ꯄꯨꯖꯥ ꯄꯥꯡꯊꯣꯛꯅꯕꯒꯤꯗꯃꯛ ꯄꯩꯁꯥ ꯈꯥꯏꯕꯒꯤ ꯀꯜꯆꯔ ꯅꯠꯇ꯭ꯔꯒ ꯄ꯭ꯔꯦꯛꯇꯤꯁ ꯑꯁꯤ ꯂꯣꯏꯁꯤꯟꯅꯕ ꯑꯃꯨꯛꯀꯁꯨ ꯍꯥꯏꯔꯛꯈ꯭ꯔꯦ꯫ ꯄꯨꯖꯥ ꯀꯃꯤꯇꯤꯅ ꯃꯤꯌꯥꯝꯗꯒꯤ ꯗꯣꯅꯦꯁꯟ ꯄꯤꯗꯕ ꯌꯥꯗꯦ ꯍꯥꯏꯗꯨꯅ ꯐꯣꯔꯁ ꯇꯧꯕ ꯌꯥꯔꯣꯏ, ꯉꯝꯖꯕꯒꯤ ꯊꯥꯛ ꯑꯃꯗ ꯃꯤꯌꯥꯝꯅ ꯄꯤꯔꯛꯄ ꯗꯣꯅꯦꯁꯟ ꯑꯗꯨꯇꯃꯛ ꯂꯧꯒꯗꯕꯅꯤ ꯍꯥꯏꯔꯤ꯫ ꯑꯁꯥꯝꯒꯤ ꯀꯥꯖꯤꯔꯪꯒ ꯅꯦꯁꯅꯦꯜ ꯄꯥꯔꯛ ꯕ꯭ꯔꯍ꯭ꯃꯄꯨꯇ꯭ꯔ ꯇꯨꯔꯦꯜꯒꯤ ꯏꯁꯤꯡ ꯏꯆꯥꯎꯒꯤ ꯑꯀꯤꯕ ꯂꯩꯕ ꯃꯔꯝꯅ ꯍꯧꯈꯤꯕ ꯃꯦ ꯊꯥꯗꯒꯤ ꯑꯣꯛꯇꯣꯕꯔ ꯐꯥꯎꯕ ꯊꯤꯡꯗꯨꯅ ꯂꯩꯔꯛꯈꯤꯕ ꯑꯗꯨ ꯇꯨꯔꯤꯁꯁꯤꯡꯒꯤ ꯑꯣꯏꯅ ꯉꯔꯥꯡꯗꯒꯤ ꯑꯃꯨꯛ ꯍꯥꯡꯗꯣꯛꯈ꯭ꯔꯦ꯫ ꯒꯨꯋꯥꯍꯥꯇꯤꯒꯤ ꯕꯣꯔꯖꯥꯔ ꯑꯦꯌꯔꯄꯣꯔꯠ ꯁ꯭ꯇꯦꯁꯟꯗ ꯏꯟꯗꯤꯌꯟ ꯑꯦꯌꯔ ꯐꯣꯔꯁꯀꯤ 91ꯁꯨꯕ ꯑꯦꯅꯤꯚꯔꯁꯔꯤ ꯄꯥꯡꯊꯣꯛꯂꯗꯨꯅ ꯄꯨꯛꯅꯤꯡ ꯍꯨꯅꯤꯡꯉꯥꯏ ꯑꯣꯏꯔꯕ ꯑꯦꯌꯔ ꯁꯣ ꯎꯠꯈ꯭ꯔꯦ꯫ ꯏꯟꯗꯤꯌꯥꯅ ꯃꯅꯤꯄꯨꯔꯕꯨ ꯂꯧꯁꯤꯟꯈꯤꯕ ꯏꯪ 1949ꯒꯤ ꯑꯣꯛꯇꯣꯕꯔ 15ꯕꯨ ꯌꯥꯅꯤꯡꯗꯕ ꯐꯣꯡꯗꯣꯛꯇꯨꯅ ꯑꯥꯏꯟꯅ ꯊꯤꯡꯈ꯭ꯔꯕ ꯃꯅꯤꯄꯨꯔꯒꯤ ꯂꯥꯜꯍꯧꯂꯨꯞꯁꯤꯡꯅ ꯃꯅꯤꯄꯨꯔ ꯄꯨꯝꯕꯗ ꯆꯠꯊꯈꯤꯕ ꯇꯣꯇꯦꯜ ꯁꯠꯗꯥꯎꯟꯅ ꯃꯔꯝ ꯑꯣꯏꯔꯒ ꯃꯍꯧꯁꯥꯒꯤ ꯄꯨꯟꯁꯤꯗ ꯉꯔꯥꯡ ꯆꯥꯎꯅ ꯑꯀꯥꯏꯕ ꯄꯤꯈ꯭ꯔꯦ꯫ ꯃꯤꯖꯣꯔꯥꯝꯗ ꯅꯕꯦꯝꯕꯔ 7ꯇ ꯄꯥꯡꯊꯣꯛꯀꯗꯧꯔꯤꯕ ꯑꯦꯁꯦꯝꯕ꯭ꯂꯤ ꯃꯤꯈꯜ ꯑꯁꯤꯒꯤ ꯃꯥꯡꯑꯣꯏꯅꯅ HPC ꯄꯥꯔꯇꯤꯒꯤ ꯐꯦꯛꯁꯟ ꯑꯃ ꯑꯣꯏꯔꯤꯕ ꯃꯥꯔ ꯄꯤꯄꯜꯁ ꯀꯟꯚꯦꯟꯁꯟ (R) ꯑꯃꯗꯤ ꯃꯤꯖꯣ ꯅꯦꯁꯅꯦꯜ ꯐ꯭ꯔꯟꯠꯀꯤ ꯃꯔꯛꯇ ꯑꯦꯂꯥꯌꯟꯁ ꯁꯦꯝꯈ꯭ꯔꯦ꯫ ꯌꯨꯅꯤꯌꯟ ꯍꯦꯜꯊ ꯃꯤꯅꯤꯁꯇꯔ ꯗꯣꯛꯇꯔ ꯃꯟꯁꯨꯈ ꯃꯟꯗꯥꯚꯤꯌꯥꯅ ꯉꯔꯥꯡ Nagaland Institute of Medical Sciences and Research ꯀꯣꯍꯤꯃꯥꯗ ꯁꯪꯒꯥꯈ꯭ꯔꯦ꯫ ꯆꯍꯤ 60 ꯁ꯭ꯇꯦꯠ ꯑꯃ ꯑꯣꯏꯅ ꯂꯩꯔꯛꯂꯕꯒꯤ ꯃꯇꯨꯡ ꯁ꯭ꯇꯦꯠ ꯑꯁꯤꯒꯤ ꯏꯍꯥꯟ ꯍꯥꯟꯕ ꯃꯦꯗꯤꯀꯦꯜ ꯀꯣꯂꯦꯖ ꯉꯔꯥꯡ ꯁꯪꯒꯥꯈꯤꯕ ꯑꯁꯤꯗ ꯅꯦꯁꯅꯦꯜ ꯃꯦꯗꯤꯀꯦꯜ ꯀꯃꯤꯁꯟꯅ ꯏꯪ 2023-24 ꯑꯦꯀꯥꯗꯃꯤꯛ ꯏꯌꯔꯒꯤ ꯑꯣꯏꯅ ꯃꯍꯩꯔꯣꯏ 100 ꯑꯦꯟꯔꯣꯜ ꯇꯧꯕꯒꯤ ꯑꯌꯥꯕ ꯄꯤꯔꯛꯈ꯭ꯔꯦ꯫ MBBS ꯃꯍꯩꯔꯣꯏ 100ꯒꯤ ꯑꯍꯥꯟꯕ ꯕꯦꯆꯇ ꯅꯥꯒꯥꯂꯦꯟꯗꯒꯤ ꯁꯤꯠ 85 ꯑꯃꯗꯤ ꯑꯣꯜ ꯏꯟꯗꯤꯌꯥ ꯀꯣꯇꯥꯗꯒꯤ ꯁꯤꯠ 15 ꯂꯩꯒꯅꯤ꯫ ꯄꯣꯂꯤꯇꯤꯀꯦꯜ ꯄꯥꯔꯇꯤꯁꯤꯡ, ꯆꯔꯆ, ꯁꯤꯚꯤꯜ ꯁꯣꯁꯥꯏꯇꯤ ꯂꯨꯞꯁꯤꯡ ꯑꯃꯗꯤ ꯃꯍꯩꯔꯣꯏ ꯂꯨꯞꯁꯤꯡꯅ ꯃꯤꯖꯣꯔꯥꯝꯒꯤ ꯚꯣꯠ ꯃꯁꯤꯡ ꯊꯤꯕ ꯅꯨꯃꯤꯠ ꯅꯣꯡꯃꯥꯏꯖꯤꯡ ꯅꯨꯃꯤꯠꯇ ꯇꯥꯔꯤꯕ ꯑꯁꯤ ꯑꯃꯨꯛ ꯍꯟꯅ ꯔꯤꯁꯦꯗꯨꯜ ꯇꯧꯕꯤꯅꯕ ꯍꯥꯏꯖꯔꯛꯈ꯭ꯔꯦ꯫ ꯇ꯭ꯔꯤꯄꯨꯔꯥꯗ ꯃꯦꯂꯦꯔꯤꯌꯥ ꯀꯦꯁ ꯊꯥ ꯑꯁꯤꯗ 13,000ꯒꯤ ꯃꯊꯛꯇ ꯍꯦꯟꯅ ꯐꯪꯈ꯭ꯔꯦ꯫ ꯚꯦꯖꯤꯇꯦꯔꯤꯌꯟ ꯐꯨꯗ ꯑꯣꯔꯗꯔ ꯇꯧꯈ꯭ꯔꯒ ꯅꯟ ꯚꯦꯖꯤꯇꯦꯔꯤꯌꯟ ꯐꯨꯗ ꯄꯤꯔꯛꯄꯒꯤꯗꯃꯛ ꯑꯣꯟꯂꯥꯏꯟ ꯐꯨꯗ ꯑꯣꯔꯗꯔꯤꯡ ꯄ꯭ꯂꯦꯠꯐꯣꯔꯝ ꯖꯣꯃꯥꯇꯣ ꯑꯃꯗꯤ ꯃꯦꯛꯗꯣꯅꯦꯜꯁꯇ ꯂꯨꯄꯥ ꯂꯥꯈ 1ꯒꯤ ꯐꯥꯏꯟ ꯊꯤꯍꯟꯈ꯭ꯔꯦ꯫ ꯑꯃꯗꯤ ꯆꯟꯗ꯭ꯔꯌꯥꯟ-3 ꯃꯤꯁꯟ ꯃꯥꯏ ꯄꯥꯛꯅ ꯊꯥꯒꯠꯈꯤꯕ ꯅꯨꯃꯤꯠ ꯑꯣꯒꯁ 23ꯕꯨ ꯅꯦꯁꯅꯦꯜ ꯁ꯭ꯄꯦꯁ ꯗꯦ ꯍꯥꯏꯅ ꯏꯟꯗꯤꯌꯥ ꯂꯩꯉꯥꯛꯅ ꯆꯍꯤ ꯈꯨꯗꯤꯡꯒꯤ ꯄꯥꯡꯊꯣꯛꯅꯕ ꯂꯥꯎꯊꯣꯛꯈ꯭ꯔꯦ꯫ ꯉꯁꯤꯒꯤ ꯑꯣꯏꯅꯗꯤ ꯑꯔꯥꯝꯕꯥꯏ ꯅ꯭ꯌꯨꯁ ꯒꯨꯋꯥꯍꯥꯇꯤꯗ ꯃꯩꯇꯩꯂꯣꯟꯒꯤ ꯄꯥꯎ ꯁꯟꯗꯣꯛꯆꯕ ꯃꯇꯥꯡ ꯑꯁꯤꯗ ꯂꯣꯏꯁꯤꯟꯖꯕꯒ ꯂꯣꯏꯅꯅ ꯇꯥꯕꯤꯔꯤꯕꯁꯤꯡꯕꯨ ꯑꯃꯨꯛꯀꯁꯨ ꯍꯟꯅ ꯈꯨꯔꯨꯝꯖꯔꯤ꯫